ꯃꯔꯨꯞꯁꯤꯡ, ꯌꯦꯔꯨꯝ ꯆꯥꯕꯁꯦ ꯏꯁꯥ ꯀꯜꯍꯟꯕ ꯅ꯭ꯌꯨꯇ꯭ꯔꯤꯁꯅꯦꯜ ꯄꯥꯋꯔ ꯍꯥꯎꯁꯅꯤ ꯍꯥꯏꯅ ꯃꯌꯥꯝꯅ ꯂꯧꯅꯩ꯫ ꯌꯦꯔꯨꯝ ꯑꯃꯗ 7 gram high quality protein, iron, vitamin, minerals, carotenoids ꯌꯥꯎꯅ ꯐꯪꯏ꯫ ꯌꯦꯔꯨꯝꯕꯨ ꯌꯥꯝꯅ ꯂꯥꯏꯅ ꯉꯥꯏꯍꯥꯛꯇꯗ ꯃꯑꯣꯡ ꯀꯌꯥꯗ ꯐꯨꯠꯄ, ꯉꯧꯕ, ꯑꯣꯝꯂꯦꯠ ꯇꯧꯗꯨꯅ ꯆꯥꯕ ꯌꯥꯏ꯫ ꯃꯔꯨꯞꯁꯤꯡ, ꯉꯁꯤ ꯈꯪꯃꯤꯟꯅꯁꯤ ꯌꯦꯔꯨꯝꯒꯤ ꯃꯔꯝꯗ ꯃꯤꯑꯣꯏꯕꯅ ꯈꯪꯖꯤꯟꯕ ꯌꯥꯕ ꯐꯦꯛꯠ ꯀꯌꯥ꯫ ꯑꯍꯥꯟꯕꯅ, ꯌꯦꯟ ꯃꯄꯤ ꯑꯃꯅ ꯆꯍꯤ ꯆꯨꯞꯄꯗ 300ꯗꯒꯤ 325 ꯌꯦꯔꯨꯝ ꯄꯣꯛꯏ꯫ ꯑꯅꯤꯁꯨꯕꯅ, ꯍꯧꯖꯤꯛꯀꯥꯟꯗ ꯖꯤꯝ ꯆꯠꯄꯁꯤ ꯅꯍꯥꯔꯣꯟꯒꯤ ꯀꯜꯆꯔ ꯑꯣꯏꯅ ꯍꯧꯒꯠꯂꯛꯂꯦ꯫ ꯃꯔꯝ ꯑꯗꯨꯅ ꯄ꯭ꯔꯣꯇꯤꯟꯒꯤ ꯁꯄ꯭ꯂꯤꯃꯦꯟꯠ ꯀꯌꯥ ꯕꯖꯥꯔꯗ ꯎꯕ ꯐꯪꯏ꯫ ꯌꯦꯔꯨꯝ ꯅꯨꯡꯇꯤꯒꯤ ꯆꯥꯔꯗꯤ ꯌꯦꯔꯨꯝꯗ ꯈ꯭ꯋꯥꯏꯗꯒꯤ ꯌꯥꯝꯅ ꯄ꯭ꯔꯣꯇꯤꯟ ꯐꯪꯏ꯫ ꯃꯄꯥꯟꯒꯤ ꯄ꯭ꯔꯣꯇꯤꯟ ꯂꯩꯗꯨꯅ ꯆꯥꯕꯒꯤ ꯃꯊꯧ ꯇꯥꯗꯦ꯫ ꯑꯍꯨꯝꯁꯨꯕꯅ, ꯌꯦꯟꯁꯦ ꯆꯥꯎꯈꯠꯂꯛꯄꯒ ꯂꯣꯏꯅꯅ ꯌꯦꯔꯨꯝꯒꯤ ꯁꯥꯏꯖꯁꯨ ꯆꯥꯎꯈꯠꯂꯛꯏ꯫ ꯃꯔꯤꯁꯨꯕꯅ, ꯌꯦꯔꯨꯝꯒꯤ ꯑꯉꯧꯕ ꯄꯣꯔꯁꯟ ꯀꯨꯏꯅ ꯐ꯭ꯔꯤꯖꯇ ꯊꯝꯃꯒ ꯆꯥꯅꯤꯡꯕ ꯃꯇꯝꯗ ꯑꯗꯨꯝ ꯆꯥꯕ ꯌꯥꯏ, ꯃꯥꯡꯗꯦ꯫ ꯃꯉꯥꯁꯨꯕꯅ, ꯀꯩꯗꯧꯉꯩꯗ ꯌꯦꯔꯨꯝ ꯃꯈꯥꯗ ꯇꯥꯔꯒ ꯀꯥꯏꯅ ꯆꯥꯏꯊꯣꯛꯈ꯭ꯔꯗꯤ, ꯂꯥꯏꯅ ꯁꯦꯡꯗꯣꯛꯅꯕꯒꯤꯗꯃꯛ ꯊꯨꯝ ꯈꯔ ꯆꯥꯏꯁꯤꯜꯂꯒ ꯐꯖꯅ ꯁꯦꯡꯗꯣꯛꯄ ꯌꯥꯏ꯫ ꯃꯅꯝ ꯅꯝꯊꯤꯕ ꯀꯣꯟꯅ ꯐꯥꯎꯔꯛꯇꯦ꯫ ꯇꯔꯨꯛꯁꯨꯕꯅ, ꯌꯦꯔꯨꯝꯁꯦ ꯐ꯭ꯔꯦꯁꯅꯤ ꯍꯥꯏꯅ ꯈꯪꯅꯤꯡꯉꯗꯤ ꯒ꯭ꯂꯥꯁ ꯑꯃ ꯏꯁꯤꯡꯗ ꯌꯦꯔꯨꯝꯁꯦ ꯍꯥꯞꯆꯤꯟꯕꯗ ꯂꯨꯞꯄꯗꯤ ꯑꯐꯕ ꯌꯦꯔꯨꯝꯅꯤ ꯍꯥꯏꯅ ꯈꯪꯅꯩ꯫ ꯇꯔꯦꯠꯁꯨꯕꯅ, ꯌꯨꯝꯒꯤ ꯃꯅꯨꯡꯗ ꯆꯨꯝ ꯌꯥꯝꯅ ꯂꯩꯔꯗꯤ ꯌꯦꯔꯨꯝ ꯃꯀꯨ ꯈꯔ ꯐꯖꯅ ꯆꯥꯝꯊꯣꯛꯂꯒ ꯃꯐꯝ ꯃꯐꯝꯗ ꯀꯨꯅꯥ ꯀꯨꯅꯥꯗ ꯑꯗꯨꯝ ꯊꯝꯕꯗ ꯆꯨꯝ ꯄꯨꯝꯅꯃꯛ ꯀꯤꯖꯗꯨꯅ ꯆꯦꯟꯈꯤ꯫ ꯑꯗꯨꯗꯤ ꯃꯔꯨꯞꯁꯤꯡ, ꯐꯪꯅꯔꯁꯤ ꯃꯊꯪꯒꯤ ꯚꯤꯗꯤꯑꯣꯗ꯫ ꯇꯥꯕꯤꯌꯨ, ꯌꯦꯡꯕꯤꯌꯨ, ꯈꯪꯖꯟꯕꯤꯌꯨ, ꯏꯁꯥ ꯁꯦꯡꯅ ꯅꯨꯡꯉꯥꯏꯅ ꯂꯩꯕꯤꯌꯨ꯫ ꯈꯨꯔꯨꯝꯖꯔꯤ꯫